step, 2 step, 3 step, 4 step 소리수 거리마다 간격을 레이락 ꯑꯩꯅ ꯉꯁꯤꯒꯤ ꯂꯥꯛꯏꯕ ꯂꯝꯁꯤꯕꯨ ꯌꯧꯗ꯭ꯔꯤꯖꯥꯠꯂꯕ ꯃꯤꯁꯨ ꯑꯃꯨꯛ ꯊꯦꯡꯅꯗꯦ ꯀꯃꯥꯏꯅ ꯇꯧꯔꯤꯖꯥꯠꯅꯣ ꯃꯤꯊꯥꯏꯁꯤꯃ ꯆꯨꯞꯄ ꯂꯣꯏꯗꯧꯔꯦ ꯏꯅꯥꯎ ꯂꯩꯔꯦ ꯏꯅꯥꯎ ꯀꯩꯅꯣꯝꯇꯪꯒꯦ ꯅꯝꯕꯣꯜ ꯌꯧꯐꯝꯗꯤ ꯀꯥꯏ ꯖꯒꯥ ꯂꯩꯒꯦ ꯆꯥꯛ ꯆꯥꯔꯕꯣꯕ ꯆꯥꯛ ꯆꯥꯔꯕ ꯍꯥꯏꯕ ꯅꯠꯇꯤꯌꯦ ꯀꯩꯅꯣꯅꯦ ꯑꯩꯔꯣ ꯁꯦꯛꯃꯥꯏꯖꯩꯗꯒꯤ ꯑꯁ ꯑꯗꯨ ꯍꯥꯏꯕ ꯅꯠꯇꯦꯃꯦ ꯀꯩꯅꯣ ꯅꯪ ꯈꯨꯝꯃꯤꯗꯨꯕꯣ ꯑꯣꯟꯅꯗ꯭ꯔꯣ ꯑꯩ ꯍꯤꯌꯥꯡꯊꯥꯡꯗ ꯆꯠꯄꯅꯦ ꯑꯁ ꯌꯥꯡ ꯑꯗꯨ ꯍꯥꯏꯕ ꯅꯠꯇꯦꯕ ꯑꯩꯅ ꯍꯪꯕꯗꯤꯅꯦ ꯁꯤ ꯀꯩ ꯂꯩꯀꯥꯏꯅꯣ ꯍꯪꯕ ꯆꯥꯛ ꯆꯥꯔꯕꯣꯕ ꯆꯥꯛ ꯆꯥꯔꯕ ꯍꯥꯏꯕ ꯅꯠꯇꯦꯅꯦ ꯁ꯭ꯋꯥꯏꯁꯤ ꯀꯩ ꯂꯩꯀꯥꯏ ꯀꯧꯒꯦ ꯍꯥꯏꯔꯒ ꯉꯥ ꯊꯣꯡꯉꯛꯏꯗ ꯍꯔꯤ ꯀꯌꯥꯗ ꯂꯥꯎꯈ꯭ꯔꯕꯅꯣ ꯑꯁ ꯑꯗꯨ ꯅꯠꯇꯦ ꯁꯤ ꯃꯅꯥ ꯄꯪꯉ ꯃꯥꯜꯂꯦ ꯑꯩ ꯆꯠꯂꯒꯦ ꯑꯃꯃꯨꯛ ꯆꯤꯡꯉꯒꯦ ꯏꯅꯥꯎ ꯀꯩꯅꯣꯝꯇꯪꯒꯦ ꯁ꯭ꯋꯥꯏꯁꯤ ꯀꯩ ꯂꯩꯀꯥꯏꯅꯣ ꯂꯝ ꯒꯥꯔꯗꯦꯟ ꯍꯥꯏꯔꯗꯨ ꯈꯪꯕ꯭ꯔꯣ ꯁ꯭ꯋꯥꯏꯁꯤ ꯀꯩ ꯂꯩꯀꯥꯏꯅꯣ ꯍꯪꯕ ꯕꯦꯡꯒꯨꯟ ꯍꯥꯏꯕ ꯂꯝꯗꯣ ꯑꯗꯨ ꯆꯠꯀꯦ ꯇꯧꯕꯅꯦ ꯅꯪ ꯊꯣꯛꯇꯧꯔꯣꯀꯣ ꯑꯁ ꯑꯗꯨ ꯍꯥꯏꯕ ꯅꯠꯇꯤꯌꯦ ꯀꯩꯅꯣꯅꯦ ꯅꯪꯒꯤ ꯅꯆꯤꯟ ꯊꯤꯔꯤꯕ ꯐꯖꯔꯦꯅꯤ ꯁꯤꯗꯤ ꯃꯣꯏꯁꯦ ꯌꯥꯝ ꯐꯥꯎꯏꯅꯦ ꯂꯩꯀꯥꯏ ꯂꯥꯛꯑꯒ ꯃꯅꯥ ꯐꯪꯉꯤꯗꯣ ꯑꯝꯇ ꯁꯟꯗꯣꯛꯆꯧꯀꯣ ꯑꯩ ꯆꯠꯂꯒꯦ ꯌꯥꯔꯦ ꯀꯔꯤ ꯋꯥꯍꯩ ꯋꯥꯇꯥꯗꯣ ꯑꯗꯨꯗꯤ ꯅꯁꯥ ꯋꯥꯅ ꯇꯣꯛꯄꯅꯤ ꯀꯥꯟꯗ ꯄꯔꯁꯅꯦꯜ ꯑꯦꯛꯁꯄꯤꯔꯤꯌꯦꯟꯁꯇꯩꯅꯦ ꯑꯩꯅ ꯍꯥꯏꯔꯛꯏꯁꯦ ꯅꯥ ꯄꯪꯕꯒꯤ ꯂꯩꯀꯥꯏ ꯑꯣꯏꯔ ꯃꯥꯜꯂꯦꯅꯦ ꯑꯗꯨꯃꯥꯏꯅ ꯑꯦꯗꯚꯥꯏꯁꯀ ꯄꯤꯕꯗꯨꯅꯤꯉꯣ ꯃꯌꯥꯝꯅ ꯁꯦꯝꯍꯟꯅꯤꯡꯉꯤꯁꯦ ꯑꯗꯨꯒ ꯈꯔ ꯑꯃꯅꯗꯤ ꯑꯃꯨꯛ ꯅꯪꯁꯦ ꯍꯩꯊꯨ ꯁꯥꯏ ꯍꯥꯏꯗꯣꯏꯅꯦꯕ ꯁ꯭ꯋꯥꯏꯁꯦ ꯀꯩ ꯂꯩꯀꯥꯏꯅꯣ ꯏꯅꯥꯎ ꯁ꯭ꯋꯥꯏꯁꯦ ꯀꯩ ꯂꯩꯀꯥꯏꯅꯣ ꯍꯥꯏꯕ ꯀꯩꯝ ꯈꯜꯂꯨꯔꯅꯨ ꯑꯩꯅ ꯌꯥꯅꯕ ꯑꯗꯨꯝ ꯇꯧꯔꯒꯦ ꯅꯪꯅ ꯍꯥꯏꯔꯨ ꯀꯩꯅꯣ ꯑꯩ ꯈꯪꯗ꯭ꯔꯦ ꯍꯥ ꯑꯗꯨ ꯍꯥꯏꯕ ꯅꯠꯇꯦꯅꯦ ꯑꯁ ꯑꯩꯒꯤ ꯂꯩꯕꯛꯁꯤ ꯀꯔꯤꯅꯣꯅꯦ ꯀꯩꯅꯣ ꯈꯪꯗꯦꯅꯦ ꯑꯝꯇ ꯀꯩꯅꯣꯝꯇꯪꯒꯦꯕ ꯁ꯭ꯋꯥꯏꯁꯤ ꯀꯩ ꯂꯩꯀꯥꯏ ꯀꯧꯒꯦ ꯁ꯭ꯋꯥꯏꯁꯤ ꯂꯩ ꯈꯪꯗꯦ ꯑꯩꯁꯨ ꯑꯣꯏꯗꯕ ꯈꯛ ꯉꯥꯡꯅꯕ꯭ꯔꯥ ꯁ꯭ꯋꯥꯏꯗꯤ ꯅꯠꯇꯦ ꯁ꯭ꯋꯥꯏꯗꯤ ꯅꯠꯇꯦ ꯑꯉꯥꯡꯕꯗ ꯄꯩꯔꯕꯅꯤ ꯁ꯭ꯋꯥꯏ ꯂꯩꯀꯥꯏ ꯌꯥꯝ ꯀꯨꯏꯅ ꯅꯪ ꯈꯪꯉꯦ ꯑꯩ ꯂꯩꯕꯛꯁꯤꯕꯨ ꯀꯔꯤ ꯂꯩꯕꯛꯅꯣꯅꯤ ꯁ꯭ꯋꯥꯏ ꯂꯩꯀꯥꯏꯁꯤꯗꯤ ꯅꯥꯄꯪꯕ ꯂꯩꯇꯠꯄ ꯈꯔ ꯕ꯭ꯔꯣ ꯑꯗꯣ ꯑꯩꯈꯣꯏ ꯑꯗꯨꯋꯥꯏꯗꯗꯤ ꯑꯗꯨꯃꯥꯏꯅ ꯇꯧꯗꯦꯀꯣ ꯑꯩ ꯍꯟꯗꯧꯔꯒꯦ ꯌꯨꯝꯗ ꯋꯥꯔꯤꯁꯤ ꯀꯃꯥꯏꯅ ꯇꯧꯏ Symbolic lipstick red color Make the night blue black color Put to the money, put to the back Dress in the neck, pop, pop, pop I told the one is in 1 kg I'm already flat, American